ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯃꯌꯥꯏ ꯂꯝꯕꯤ ꯇꯪꯈꯥꯏ ꯊꯤꯡꯖꯤꯜꯂꯒ ꯄꯦꯟꯗꯕ ꯈꯣꯜꯂꯥꯎ ꯂꯥꯎꯒꯅꯤ, JAC꯫ ꯆꯠꯂꯤꯕ ꯊꯥ ꯑꯁꯤꯒꯤ 4 ꯑꯃꯁꯨꯡ 5ꯒꯤ ꯂꯣꯟꯅꯕ ꯑꯍꯤꯡꯒꯤ ꯅꯣꯡꯉꯥꯜꯂꯝꯗꯥꯏꯗ ꯃꯌꯥꯡ ꯏꯝꯐꯥꯜ ꯕꯦꯡꯒꯨꯟ ꯃꯌꯥꯏ ꯃꯈꯥ ꯂꯩꯀꯥꯏꯗ ꯂꯩꯕ MD ꯅꯨꯔ ꯍꯁꯟ ꯑꯦꯂꯤꯌꯥꯁ ꯏꯝꯔꯥꯟ ꯑꯄꯣꯛꯄ ꯃꯧꯂꯨꯕꯤ ꯍꯦꯁꯥꯂꯨꯂꯥꯅ ꯃꯍꯥꯛꯀ ꯈꯪꯅꯖꯕꯤ ꯂꯩꯁꯥꯕꯤꯅ ꯃꯍꯥꯛꯀꯤ ꯂꯝꯆꯠ ꯁꯥꯖꯠꯇ ꯄꯥꯝꯂꯛꯇꯕꯗꯒꯤ ꯃꯍꯥꯛꯀꯤ ꯇꯦꯂꯤꯐꯣꯟ ꯅꯝꯕꯔ ꯕ꯭ꯂꯣꯛ ꯇꯧꯏ ꯍꯥꯏꯕꯒꯤꯗꯃꯛ ꯃꯤꯑꯣꯏ ꯑꯁꯤꯅ ꯂꯨꯆꯤꯡꯕ ꯈꯨꯠꯄꯨꯅ ꯕꯦꯡꯒꯨꯟ ꯖꯪꯕꯤꯗ ꯂꯩꯕ MD ꯊꯦꯝꯕ ꯐꯣꯁꯝꯒꯤ ꯌꯨꯝ ꯃꯩ ꯊꯥꯗꯨꯅ ꯏꯃꯨꯡ ꯑꯁꯤꯒꯤ ꯃꯤꯑꯣꯏ ꯄꯨꯝꯅꯃꯛ ꯍꯥꯠꯅꯅꯕ ꯊꯧꯔꯥꯡꯂꯝꯕ ꯑꯗꯨꯒꯤ ꯃꯥꯌꯣꯛꯇ ꯄꯨꯂꯤꯁꯇ ꯋꯥꯀꯠꯂꯕꯁꯨ ꯆꯦꯟꯅꯔꯤꯕ ꯃꯤꯑꯣꯏꯁꯤꯡ ꯐꯥꯗꯕꯒꯤ ꯃꯥꯌꯣꯛꯇ ꯍꯌꯦꯡ ꯃꯌꯥꯡ ꯏꯝꯐꯥꯜ ꯂꯝꯕꯤ ꯇꯪꯈꯥꯏ ꯊꯤꯡꯗꯨꯅ ꯌꯥꯅꯤꯡꯗꯕꯒꯤ ꯈꯣꯜꯂꯥꯎ ꯂꯥꯎꯕꯒꯤ ꯈꯣꯡꯖꯪ ꯑꯃ ꯆꯪꯁꯤꯜꯂꯒꯅꯤ ꯍꯥꯏꯔꯦ꯫ ꯋꯥꯐꯝ ꯑꯁꯤ MD ꯊꯦꯝꯕꯒꯤ ꯌꯨꯝ ꯃꯩ ꯊꯥꯗꯨꯅ ꯃꯍꯥꯛꯀꯤ ꯏꯃꯨꯡꯒꯤ ꯃꯤꯑꯣꯏꯁꯤꯡ ꯍꯥꯠꯅꯅꯕ ꯍꯣꯠꯅꯔꯕꯒꯤ ꯃꯥꯌꯣꯛꯇ ꯁꯦꯝꯈꯤꯕ JACꯒꯤ ꯀꯟꯚꯦꯅꯔ ꯕꯣꯌꯥꯏꯅ ꯊꯥꯗꯣꯔꯛꯄ ꯆꯦꯔꯣꯜ ꯑꯃꯅ ꯍꯥꯏꯔꯦ꯫ ꯊꯧꯗꯣꯛ ꯑꯁꯤꯒꯤ ꯃꯇꯨꯡꯗ ꯖꯅꯋꯥꯔꯤ 7ꯇ ꯄ꯭ꯔꯦꯁ ꯀꯟꯐꯔꯦꯟꯁ ꯇꯧꯗꯨꯅ ꯃꯔꯥꯜ ꯂꯩꯔꯕ ꯅꯨꯔ ꯍꯁꯟ ꯑꯃꯗꯤ ꯃꯍꯥꯛꯀꯤ ꯒꯦꯡ ꯈꯨꯠꯄꯨ ꯐꯥꯒꯠꯅꯅꯕ ꯑꯀꯟꯕ ꯋꯥꯐꯝꯁꯤꯡ ꯐꯣꯡꯗꯣꯛꯈꯤꯕ ꯂꯩꯈ꯭ꯔꯦ꯫ ꯃꯁꯤꯒꯤ ꯃꯇꯨꯡ ꯊꯥ ꯑꯁꯤꯒꯤ 9ꯗ ꯕꯦꯡꯒꯨꯟ ꯖꯪꯕꯤꯗ ꯂꯩꯕ ꯕꯦꯡꯒꯨꯟ ꯀꯝꯃꯨꯅꯤꯇꯤ ꯍꯣꯜꯗ ꯃꯤꯌꯥꯝꯒꯤ ꯑꯣꯏꯕ ꯑꯆꯧꯕ ꯃꯤꯐꯝ ꯑꯃꯁꯨ ꯄꯥꯡꯊꯣꯛꯈꯤ꯫ ꯇꯣꯉꯥꯟ ꯇꯣꯉꯥꯟꯕ ꯋꯥꯔꯦꯞꯁꯤꯡ ꯂꯧꯈꯤꯕ ꯃꯤꯐꯝ ꯑꯗꯨ ꯂꯣꯏꯁꯤꯜꯂꯛꯄꯗ ꯃꯤꯌꯥꯝꯒꯤ ꯑꯣꯏꯕ ꯔꯦꯂꯤ ꯑꯃ ꯆꯠꯇꯨꯅ ꯆꯦꯟꯅꯔꯤꯕ ꯃꯤꯑꯣꯏ ꯑꯁꯤꯒꯤ ꯌꯨꯝ ꯇꯝꯅ ꯊꯣꯝꯖꯤꯟꯅꯕ ꯍꯣꯠꯅꯔꯤꯉꯩꯗ ꯃꯌꯥꯡ ꯏꯝꯐꯥꯜ ꯄꯨꯂꯤꯁ ꯁ꯭ꯇꯦꯁꯟꯒꯤ OC ꯖꯣꯏ ꯃꯪꯒꯣꯜꯅ ꯂꯨꯆꯤꯡꯕ ꯇꯤꯝ ꯑꯃꯅ ꯃꯤꯌꯥꯝ ꯑꯗꯨꯕꯨ ꯕꯦꯡꯒꯨꯟ ꯂꯩꯔꯛ ꯑꯆꯧꯕꯗ ꯊꯠꯈꯤ꯫ ꯃꯗꯨꯗ ꯄꯨꯂꯤꯁ ꯑꯃꯁꯨꯡ ꯃꯤꯌꯥꯝꯒꯤ ꯃꯔꯛꯇ ꯃꯨꯛꯅꯔꯛꯄꯗꯒꯤ ꯄꯨꯂꯤꯁꯀꯤ ꯃꯥꯏꯀꯩꯗꯒꯤ Additional SP Law and Order ꯃꯁꯥꯃꯛ ꯂꯥꯛꯇꯨꯅ ꯃꯐꯝ ꯑꯗꯨꯗ ꯇꯤꯟꯈꯤꯕ ꯃꯤꯌꯥꯝꯗ ꯆꯦꯟꯅꯔꯤꯕ ꯃꯤꯑꯣꯏ ꯑꯁꯤ ꯅꯨꯃꯤꯠ 3ꯅꯤꯒꯤ ꯃꯅꯨꯡꯗ ꯁꯣꯏꯗꯅ ꯐꯥꯒꯠꯂꯒꯅꯤ ꯍꯥꯏꯕꯒꯤ ꯊꯥꯖꯕ ꯄꯤꯔꯛꯄꯗꯒꯤ ꯃꯤꯌꯥꯝꯒꯤ ꯈꯣꯡꯖꯪ ꯑꯗꯨ ꯍꯟꯗꯣꯛꯅꯈꯤ꯫ ꯃꯁꯤꯒꯤ ꯃꯇꯨꯡꯗ ꯊꯧꯗꯣꯛ ꯑꯗꯨꯒꯤ ꯃꯇꯥꯡꯗ ꯆꯤꯐ ꯃꯤꯅꯤꯁꯇꯔ, ꯃꯌꯥꯡ ꯏꯝꯐꯥꯜꯒꯤ MLA ꯑꯃꯁꯨꯡ DGPꯗ ꯃꯦꯃꯣꯔꯦꯟꯗꯝ ꯄꯤꯁꯤꯟꯈꯤ꯫ ꯑꯗꯨꯝ ꯑꯣꯏꯅꯃꯛ, ꯃꯦꯃꯣꯔꯦꯟꯗꯝꯗ ꯃꯤꯌꯥꯝꯅ ꯐꯣꯡꯗꯣꯛꯈꯤꯕ ꯋꯥꯐꯝꯁꯤꯡ ꯊꯕꯛꯇ ꯑꯣꯟꯊꯣꯔꯛꯇꯕꯗꯒꯤ ꯉꯁꯤ ꯅꯨꯃꯤꯠ 10ꯅꯤ ꯍꯧꯈ꯭ꯔꯕ ꯐꯥꯎꯕꯗ ꯄꯨꯂꯤꯁ ꯗꯤꯄꯥꯔꯠꯃꯦꯟꯠꯅ ꯆꯦꯟꯅꯕ ꯃꯤꯑꯣꯏꯁꯤꯡ ꯐꯥꯒꯠꯂꯛꯇ꯭ꯔꯤꯕ ꯑꯁꯤ ꯀꯔꯤ ꯀꯔꯝꯕ ꯑꯔꯣꯟꯕ ꯑꯦꯖꯦꯟꯗꯥ ꯂꯩꯕꯒꯤꯅꯣ ꯍꯥꯏꯗꯨꯅ JACꯒꯤ ꯆꯦꯔꯣꯜ ꯑꯁꯤꯗ ꯄꯦꯟꯗꯕ ꯐꯣꯡꯗꯣꯔꯛꯂꯤ꯫ ꯂꯣꯏꯅꯅ JACꯒꯤ ꯃꯥꯏꯀꯩꯗꯒꯤ ꯄꯦꯟꯗꯕ ꯈꯣꯜꯂꯥꯎꯁꯤꯡ ꯂꯥꯎꯔꯗꯨꯅ ꯍꯌꯦꯡ ꯃꯌꯥꯏ ꯂꯝꯕꯤꯗ ꯇꯪꯈꯥꯏ ꯐꯝꯖꯤꯟꯗꯨꯅ ꯄꯦꯟꯗꯕ ꯈꯣꯜꯂꯥꯎꯁꯤꯡ ꯂꯥꯎꯕꯒꯤ ꯄ꯭ꯔꯣꯇꯦꯁ ꯄꯥꯡꯊꯣꯛꯀꯅꯤ ꯍꯥꯏꯔꯦ꯫ ꯃꯁꯤꯗ ꯊꯣꯛꯂꯛꯄ ꯑꯐ ꯐꯠꯇꯒꯤ ꯊꯧꯗꯥꯡ ꯄꯨꯝꯅꯃꯛ ꯃꯅꯤꯄꯨꯔ ꯂꯩꯉꯥꯛ ꯑꯃꯗꯤ ꯃꯁꯤꯒꯤ ꯄꯨꯂꯤꯁ ꯗꯤꯄꯥꯔꯠꯃꯦꯟꯠꯅ ꯄꯨꯒꯗꯕꯅꯤ ꯍꯥꯏꯔꯦ꯫ ꯑꯇꯣꯞꯄ ꯄꯥꯎ ꯑꯃꯗꯅ, ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯃꯥꯂꯦꯝꯒꯤ ꯑꯣꯏꯅ ꯈ꯭ꯋꯥꯏꯗꯒꯤ ꯆꯥꯎꯕ ꯀꯣꯚꯤꯗ-19 ꯚꯦꯛꯁꯤꯅꯦꯁꯟ ꯗ꯭ꯔꯥꯏꯚ ꯍꯧꯗꯣꯛꯈ꯭ꯔꯦ꯫ ꯏꯟꯗꯤꯌꯥꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯃꯥꯂꯦꯝꯒꯤ ꯑꯣꯏꯅ ꯈ꯭ꯋꯥꯏꯗꯒꯤ ꯆꯥꯎꯕ ꯀꯣꯚꯤꯗ-19 ꯚꯦꯛꯁꯤꯅꯦꯁꯟ ꯗ꯭ꯔꯥꯏꯚ ꯑꯃ ꯉꯁꯤ ꯍꯧꯗꯣꯛꯈꯤꯕꯒ ꯂꯣꯏꯅꯅ ꯃꯅꯤꯄꯨꯔꯗꯁꯨ ꯃꯅꯤꯄꯨꯔꯒꯤ ꯆꯤꯐ ꯃꯤꯅꯤꯁꯇꯔ ꯅꯣꯡꯊꯣꯝꯕꯝ ꯕꯤꯔꯦꯟꯅ ꯍꯧꯗꯣꯛꯈ꯭ꯔꯦ꯫ ꯗ꯭ꯔꯥꯏꯚ ꯑꯁꯤ ꯅꯔꯦꯟꯗ꯭ꯔ ꯃꯣꯗꯤꯅ ꯚꯤꯗꯤꯑꯣ ꯀꯟꯐꯔꯦꯟꯁꯤꯡꯒꯤ ꯈꯨꯠꯊꯥꯡꯗ ꯂꯩꯕꯥꯛ ꯄꯨꯝꯕꯒꯤ ꯑꯣꯏꯅ ꯍꯧꯗꯣꯛꯈꯤ꯫ ꯑꯍꯥꯟꯕ ꯇꯥꯡꯀꯛꯀꯤ ꯚꯦꯛꯁꯤꯅꯦꯁꯟ ꯗ꯭ꯔꯥꯏꯚ ꯑꯁꯤꯗ ꯂꯩꯕꯥꯛ ꯑꯁꯤꯗ ꯂꯩꯔꯤꯕ ꯍꯦꯜꯊ ꯀꯦꯌꯔ ꯑꯃꯗꯤ ꯐ꯭ꯔꯟꯠꯂꯥꯏꯟ ꯋꯥꯔꯀꯔ ꯃꯤꯑꯣꯏ ꯀ꯭ꯔꯣꯔ 3ꯗ ꯚꯦꯛꯁꯤꯟ ꯑꯁꯤ ꯀꯥꯞꯀꯅꯤ꯫ ꯗ꯭ꯔꯥꯏꯚ ꯑꯁꯤꯒꯤ ꯁꯔꯨꯛ ꯑꯃ ꯑꯣꯏꯅ ꯆꯍꯤ 50ꯒꯤ ꯃꯅꯨꯡꯗ ꯂꯩꯕ ꯀꯣꯃꯣꯔꯕꯤꯗ ꯄꯦꯁꯦꯟꯠ ꯑꯃꯗꯤ ꯆꯍꯤ 50ꯒꯤ ꯃꯊꯛꯇ ꯂꯩꯕ ꯑꯍꯜꯁꯤꯡꯗ ꯍꯦꯟꯅ ꯈꯨꯗꯣꯡꯆꯥꯕ ꯄꯤꯒꯗꯧꯔꯤ꯫ ꯅꯥꯀꯜ ꯑꯃꯔꯣꯝꯗ, ꯀꯣꯚꯤꯗ-19 ꯚꯦꯛꯁꯤꯟ ꯀꯔꯤꯁꯨ ꯀꯤꯅꯤꯡꯉꯥꯏ ꯑꯣꯏꯗꯦ, ꯗꯥꯏꯔꯦꯛꯇꯔ ꯁꯥꯟꯇ꯫ ꯁꯥꯊꯤꯔꯕ ꯂꯥꯏꯆꯠ ꯑꯃ ꯑꯣꯏꯔꯤꯕ ꯀꯣꯚꯤꯗ-19ꯗꯒꯤ ꯉꯥꯛꯊꯣꯛꯅꯕ ꯄꯨꯊꯣꯔꯛꯂꯤꯕ ꯀꯣꯚꯤꯗ ꯚꯦꯛꯁꯤꯟ ꯑꯁꯤ ꯀꯔꯤꯁꯨ ꯀꯤꯅꯤꯡꯉꯥꯏ ꯂꯩꯇꯦ, ꯃꯁꯤꯅ ꯑꯩꯈꯣꯏꯕꯨ ꯂꯥꯏꯆꯠ ꯑꯁꯤꯗꯒꯤ ꯉꯥꯛꯊꯣꯛꯀꯗꯧꯔꯤꯕꯅꯤ ꯍꯥꯏꯅ ꯔꯤꯝꯁꯀꯤ ꯗꯥꯏꯔꯦꯛꯇꯔ ꯄ꯭ꯔꯣꯐꯦꯁꯔ A ꯁꯥꯟꯇꯅ ꯐꯣꯡꯗꯣꯛꯈ꯭ꯔꯦ꯫ ꯋꯥꯐꯝ ꯑꯁꯤ ꯉꯁꯤ ꯀꯣꯚꯤꯗ-19ꯒꯤ ꯑꯍꯥꯟꯕ ꯚꯦꯛꯁꯤꯅꯦꯁꯟ ꯄ꯭ꯔꯣꯒ꯭ꯔꯥꯝ ꯍꯧꯗꯣꯛꯄꯒꯤ ꯊꯧꯔꯝꯗ ꯍꯥꯏꯈꯤꯕꯅꯤ꯫ ꯊꯧꯔꯝ ꯑꯗꯨꯗ ꯏꯝꯐꯥꯜ ꯋꯦꯁꯀꯤ DC N Pravin, ꯔꯤꯝꯁꯀꯤ medical superintendent professor H ꯄ꯭ꯔꯤꯌꯣꯁꯥꯈꯤ, CMO Imphal west doctor S ꯒꯨꯂꯥ ꯑꯃꯗꯤ ꯗꯤꯁꯇ꯭ꯔꯤꯛ ꯏꯝꯃꯨꯅꯥꯏꯖꯦꯁꯟ ꯑꯣꯐꯤꯁꯔ ꯏꯝꯐꯥꯜ ꯋꯦꯁ ꯗꯣꯛꯇꯔ TH ꯁꯥꯟꯇꯖꯤꯠꯅꯆꯤꯡꯕꯁꯨ ꯁꯔꯨꯛ ꯌꯥꯈꯤ꯫ ꯉꯁꯤꯗꯒꯤ ꯍꯧꯒꯗꯕ ꯀꯣꯚꯤꯗ ꯚꯦꯛꯁꯤꯟ ꯀꯥꯞꯊꯣꯛꯄꯒꯤ ꯄ꯭ꯔꯣꯒ꯭ꯔꯥꯝ ꯑꯗꯨ ꯍꯧꯗꯣꯛꯄꯒ ꯃꯔꯤ ꯂꯩꯅꯅ ꯑꯍꯥꯟꯕ ꯔꯤꯝꯁꯀꯤ ꯗꯥꯏꯔꯦꯛꯇꯔ ꯌꯥꯎꯅ ꯃꯁꯛ ꯅꯥꯏꯕ ꯗꯣꯛꯇꯔꯁꯤꯡꯗ ꯑꯍꯥꯟꯕ ꯑꯣꯏꯅ ꯀꯣꯚꯤꯗ ꯚꯦꯛꯁꯤꯟ ꯑꯗꯨ ꯀꯥꯞꯈꯤ꯫ ꯑꯦꯞꯀꯤ ꯋꯥꯡꯃꯗ ꯅꯥꯔꯣꯟꯗ ꯀꯣꯁꯦꯝꯒꯤ ꯆꯤꯌꯔꯃꯦꯟꯒꯤ ꯊꯕꯛ ꯄꯨꯅꯅꯕꯒꯤ ꯃꯇꯝ ꯆꯍꯤ 2 ꯁꯥꯡꯗꯣꯛꯂꯝꯕ CMꯅ ꯃꯤꯠꯌꯦꯡ ꯆꯪꯒꯗꯧꯔꯤ꯫ ꯕꯤꯁꯅꯨꯄꯨꯔꯗ ꯂꯩꯔꯤꯕ CI ꯀꯣꯂꯦꯖꯀꯤ ꯄ꯭ꯔꯤꯟꯁꯤꯄꯥꯜ ꯑꯣꯏꯅ ꯊꯧ ꯄꯨꯔꯝꯕꯗꯒꯤ ꯗꯦꯄꯨꯇꯦꯁꯟꯗ Council of Higher Secondary Education Manipur, ꯀꯣꯁꯦꯝꯒꯤ chairman ꯑꯣꯏꯔꯤꯕ ꯂꯃꯥꯕꯝ ꯃꯍꯦꯟꯗ꯭ꯔꯅ ꯀꯣꯁꯦꯝꯒꯤ ꯆꯤꯌꯔꯃꯦꯟ ꯑꯣꯏꯕꯒꯤ ꯃꯇꯝ ꯍꯧꯈꯤꯕ 2020ꯒꯤ ꯗꯤꯁꯦꯝꯕꯔ 30ꯗ ꯂꯣꯏꯈ꯭ꯔꯕꯁꯨ ꯀꯣꯁꯦꯝꯒꯤ ꯆꯠꯅꯔꯤꯕ ꯑꯦꯛꯀꯤ ꯋꯥꯡꯃꯗ ꯂꯧꯇꯨꯅꯔꯒ ꯆꯍꯤ 2 ꯁꯥꯡꯗꯣꯛꯇꯨꯅ ꯆꯤꯌꯔꯃꯦꯟ ꯑꯣꯏꯅ ꯑꯃꯨꯛ ꯄꯨꯍꯟꯕꯒꯤ ꯊꯣꯛꯈꯤꯕ ꯑꯣꯔꯗꯔ ꯑꯗꯨꯒꯤ ꯃꯇꯥꯡꯗ ꯆꯤꯐ ꯃꯤꯅꯤꯁꯇꯔ N ꯕꯤꯔꯦꯟꯅ ꯃꯤꯠꯌꯦꯡ ꯆꯪꯂꯒꯅꯤ ꯍꯥꯏꯔꯦ꯫ ꯋꯥꯐꯝ ꯑꯁꯤ ꯄꯥꯎꯆꯦ ꯑꯁꯤꯒ ꯆꯤꯐ ꯃꯤꯅꯤꯁꯇꯔꯒ ꯋꯥꯔꯤ ꯁꯥꯟꯅꯕ ꯃꯇꯝꯗ ꯐꯣꯡꯗꯣꯛꯈꯤꯕꯅꯤ꯫ ꯆꯤꯐ ꯃꯤꯅꯤꯁꯇꯔꯅ ꯃꯈꯥ ꯇꯥꯈꯤꯕꯗꯤ, ꯀꯣꯁꯦꯝꯒꯤ ꯑꯦꯛꯀꯤ ꯋꯥꯡꯃꯗ ꯅꯤꯌꯝ ꯂꯥꯟꯅ L ꯃꯍꯦꯟꯗ꯭ꯔꯅ ꯆꯤꯌꯔꯃꯦꯟ ꯑꯣꯏꯕꯒꯤ ꯃꯇꯝ ꯆꯍꯤ 2 ꯁꯥꯡꯗꯣꯛꯂꯝꯕꯒꯤ ꯑꯣꯔꯗꯔ ꯊꯣꯛꯇꯨꯅ ꯃꯈꯥ ꯇꯥꯅ ꯆꯤꯌꯔꯃꯦꯟꯒꯤ ꯐꯝ ꯄꯨꯍꯜꯂꯦ ꯍꯥꯏꯕꯁꯤ ꯄꯥꯎꯆꯦ ꯑꯁꯤꯅ ꯏꯔꯛꯄꯗꯒꯤ ꯈꯪꯕ ꯉꯝꯂꯦ꯫ ꯃꯗꯨꯅ ꯅꯤꯌꯝ ꯆꯨꯝꯅ ꯀꯣꯁꯦꯝꯒꯤ ꯆꯤꯌꯔꯃꯦꯟ ꯑꯣꯏꯅ ꯆꯍꯤ 2 ꯐꯝ ꯄꯨꯍꯟꯅꯅꯕ ꯁꯥꯡꯗꯣꯛꯈꯤꯕ꯭ꯔꯥ ꯅꯠꯇ꯭ꯔꯒꯅ ꯀꯣꯁꯦꯝꯒꯤ ꯆꯠꯅ ꯄꯊꯥꯞ ꯍꯥꯏꯕꯁꯤ ꯑꯦꯛꯀꯤ ꯋꯥꯡꯃꯗ ꯂꯥꯟꯅ ꯇꯧꯈꯤꯕ꯭ꯔꯥ ꯍꯥꯏꯕꯗꯨ ꯊꯤꯒꯠꯂꯒꯅꯤ꯫ ꯃꯅꯤꯄꯨꯔꯒꯤ ꯑꯣꯏꯅ ꯍꯥꯌꯔ ꯑꯦꯖꯨꯀꯦꯁꯟꯒꯤ ꯈ꯭ꯋꯥꯏꯗꯒꯤ ꯃꯔꯨꯑꯣꯏꯕ ꯑꯣꯇꯣꯅꯣꯃꯁ ꯕꯣꯗꯤ ꯑꯣꯏꯔꯤꯕ ꯀꯣꯁꯦꯝꯗ ꯍꯦꯛ ꯌꯥꯔꯤꯕ ꯃꯈꯩ ꯑꯔꯥꯟꯕ ꯊꯕꯛ ꯇꯧꯗꯅꯕ ꯁꯔꯀꯥꯔꯅ ꯃꯤꯠꯌꯦꯡ ꯆꯪꯒꯅꯤ꯫ ꯂꯣꯏꯅꯅ ꯆꯤꯌꯥꯔꯃꯦꯟꯒꯤ ꯐꯝ ꯄꯨꯅꯕꯒꯤ ꯃꯇꯝ ꯁꯥꯡꯗꯣꯛꯈꯤꯕ ꯑꯃꯁꯨꯡ ꯅꯤꯌꯝ ꯂꯥꯟꯅ ꯀꯣꯁꯦꯝꯒꯤ ꯆꯤꯌꯥꯔꯃꯦꯟ ꯑꯣꯏꯔꯤꯕ ꯑꯦꯜ ꯃꯍꯦꯟꯗ꯭ꯔꯅ ꯃꯍꯥꯛꯀꯤ ꯃꯆꯥꯅꯨꯄꯤ ꯌꯥꯎꯅ ꯃꯤꯑꯣꯏ 30 ꯍꯦꯟꯅ ꯊꯕꯛ ꯍꯥꯞꯆꯤꯟꯈꯤ ꯍꯥꯏꯅ ꯄꯥꯎꯆꯦ ꯑꯁꯤꯅ ꯐꯣꯡꯈꯤꯕ ꯑꯗꯨꯒꯤ ꯃꯇꯥꯡꯗꯁꯨ ꯊꯤꯒꯠꯂꯒꯅꯤ ꯍꯥꯏꯈꯤ꯫ ꯃꯔꯛ ꯑꯁꯤꯗ ꯆꯤꯐ ꯃꯤꯅꯤꯁꯇꯔꯅ ꯀꯣꯚꯤꯗ ꯚꯦꯛꯁꯤꯟ ꯂꯣꯟꯆ ꯇꯧꯗꯨꯅ ꯑꯍꯥꯟꯕ ꯑꯣꯏꯅ ꯖꯦꯅꯤꯝꯁꯀꯤ ꯑꯦꯇꯦꯟꯗꯦꯟꯠ ꯑꯃ ꯀꯥꯞꯄ ꯍꯧꯈ꯭ꯔꯦ꯫ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟꯅ ꯖꯦꯅꯤꯝꯁꯀꯤ ꯑꯣꯗꯤꯇꯣꯔꯤꯌꯝꯗ ꯄꯥꯡꯊꯣꯛꯄ ꯊꯧꯔꯝ ꯑꯃꯗ ꯀꯣꯚꯤꯗ ꯚꯦꯛꯁꯤꯟꯒꯤ ꯑꯍꯥꯟꯕ ꯗꯣꯁ ꯂꯣꯟꯆ ꯃꯅꯤꯄꯨꯔꯗꯁꯨ ꯇꯧꯈ꯭ꯔꯦ꯫ ꯊꯧꯔꯝ ꯑꯗꯨꯗ ꯖꯦꯅꯤꯝꯁ ꯍꯣꯁꯄꯤꯇꯥꯜꯗ ꯑꯦꯇꯦꯟꯗꯦꯟꯠ ꯑꯣꯏꯅ ꯊꯕꯛ ꯇꯧꯔꯤꯕ ꯏꯝꯐꯥꯜ ꯏꯁꯀꯤ ꯈꯨꯔꯥꯏꯗꯒꯤ ꯅꯤꯉꯣꯝꯕꯝ ꯔꯣꯃꯦꯟ ꯀꯧꯕ ꯃꯤꯑꯣꯏ ꯑꯁꯤꯗ ꯃꯅꯤꯄꯨꯔꯒꯤ ꯏꯍꯥꯟ ꯍꯥꯟꯕ ꯑꯣꯏꯅ ꯀꯣꯚꯤꯗ ꯚꯦꯛꯁꯤꯟ ꯀꯥꯞꯈꯤ꯫ ꯅꯥꯀꯜ ꯑꯃꯔꯣꯝꯗ, ꯀꯤꯃꯥꯛꯁꯅ ꯁ꯭ꯀꯨꯜꯁꯤꯡꯗ ꯒ꯭ꯔꯦꯖꯨꯑꯦꯠ ꯇꯤꯆꯔꯁ ꯑꯃꯗꯤ ꯄ꯭ꯔꯥꯏꯃꯥꯔꯤ ꯇꯤꯆꯔꯁ ꯂꯧꯕ ꯊꯤꯡꯈ꯭ꯔꯦ꯫ ꯃꯅꯤꯄꯨꯔ ꯁꯔꯀꯥꯔꯒꯤ ꯁ꯭ꯀꯨꯜꯁꯤꯡꯗ ꯁꯔꯀꯥꯔꯅ ꯑꯈꯟꯅꯕ ꯊꯧꯔꯥꯡ ꯑꯃꯒꯤ ꯃꯈꯥꯗ ꯊꯥꯡ ꯇꯥꯒꯤ ꯑꯣꯖꯥ ꯍꯥꯞꯇꯨꯅ ꯃꯍꯩ ꯇꯝꯍꯟꯒꯗꯕꯅꯤ꯫ ꯃꯗꯨ ꯅꯠꯇ꯭ꯔꯕꯗꯤ ꯍꯧꯖꯤꯛ ꯁꯔꯀꯥꯔꯒꯤ ꯁ꯭ꯀꯨꯜ ꯑꯃꯁꯨꯡ ꯀꯣꯂꯦꯖꯁꯤꯡꯗ ꯑꯣꯖꯥ ꯍꯥꯞꯄꯒꯤ ꯆꯠꯊꯔꯤꯕ ꯊꯕꯛꯁꯤꯡ ꯀꯤꯃꯥꯛꯁꯅ ꯑꯊꯤꯡꯕ ꯊꯝꯂꯒꯅꯤ ꯍꯥꯏꯅ ꯉꯁꯤ ꯃꯅꯤꯄꯨꯔ ꯄ꯭ꯔꯦꯁ ꯀ꯭ꯂꯕꯇ ꯄꯥꯡꯊꯣꯛꯈꯤꯕ ꯄꯥꯎꯒꯤ ꯃꯤꯐꯝ ꯑꯃꯗ ꯀꯤꯃꯥꯛꯁꯀꯤ ꯄ꯭ꯔꯦꯁꯤꯗꯦꯟꯠ ꯅꯤꯡꯊꯧꯖꯝ ꯑꯖꯤꯠꯅ ꯐꯣꯡꯗꯣꯛꯈ꯭ꯔꯦ꯫ ꯂꯣꯏꯅꯅ ꯍꯧꯖꯤꯛ ꯍꯧꯖꯤꯛ ꯁ꯭ꯀꯨꯜꯁꯤꯡꯗ ꯒ꯭ꯔꯦꯖꯨꯑꯦꯠ ꯇꯤꯆꯔꯁ ꯑꯃꯗꯤ ꯄ꯭ꯔꯥꯏꯃꯥꯔꯤ ꯇꯤꯆꯔꯁꯤꯡ ꯂꯧꯕꯒꯤ ꯏꯟꯇꯔꯚ꯭ꯌꯨ ꯄ꯭ꯔꯣꯁꯦꯁ ꯈꯨꯗꯤꯡꯃꯛ ꯑꯊꯤꯡꯕ ꯊꯝꯂꯦ ꯍꯥꯏꯅ ꯐꯣꯡꯗꯣꯛꯈ꯭ꯔꯦ꯫ ꯑꯇꯣꯞꯄ ꯄꯥꯎ ꯑꯃꯗꯅ, ꯑꯦꯄ꯭ꯔꯨꯞ ꯇꯧꯗꯨꯅ ꯀꯥꯞꯄ ꯍꯧꯔꯕ ꯍꯤꯗꯥꯛꯇ ꯀꯔꯦꯝꯅꯕꯁꯤꯡ ꯐꯥꯅꯅꯕ ꯈꯪꯍꯟꯈ꯭ꯔꯦ ꯆꯤꯐ ꯃꯤꯅꯤꯁꯇꯔ꯫ ꯀꯣꯚꯤꯗ ꯂꯥꯏꯅꯥ ꯑꯁꯤ ꯏꯁꯣꯔꯅ ꯃꯤꯑꯣꯏꯕꯗ ꯄꯤꯕ ꯑꯆꯧꯕ ꯆꯩꯔꯥꯛ ꯃꯈꯜ ꯑꯃꯅꯤ꯫ ꯁꯥꯏꯟꯇꯤꯁ ꯃꯌꯥꯝ, ꯗꯣꯛꯇꯔ ꯃꯌꯥꯝ ꯄꯨꯟꯗꯨꯅ ꯆꯍꯤ ꯑꯃ ꯍꯦꯟꯅ ꯆꯪꯅ ꯊꯤꯖꯤꯜꯂꯕ ꯃꯇꯨꯡ ꯄꯨꯊꯣꯔꯛꯄ ꯍꯤꯗꯥꯛꯄꯨ ꯁꯣꯁꯤꯌꯦꯜ ꯃꯦꯗꯤꯌꯥꯗ ꯐꯃꯨꯡꯗ ꯍꯤꯞꯂꯒ ꯀ꯭ꯔꯤꯇꯤꯁꯥꯏꯖ ꯇꯧꯅꯤ ꯍꯥꯏꯗꯨꯅ ꯇꯧꯔꯤꯕ ꯑꯁꯤꯗꯤ ꯑꯉꯛꯄ ꯐꯥꯎꯏ꯫ ꯑꯁꯤꯒꯨꯝꯕ ꯀ꯭ꯔꯤꯇꯤꯁꯥꯏꯖ ꯑꯁꯤ ꯇꯣꯛꯇꯨꯅ ꯑꯃꯒ ꯑꯃꯒ ꯅꯨꯡꯁꯤꯅꯕ, ꯍ꯭ꯌꯨꯃꯦꯅꯤꯇꯤꯗ ꯕꯦꯁ ꯇꯧꯕ ꯄ꯭ꯔꯤꯊꯤꯕꯤ ꯑꯃ ꯁꯦꯝꯅꯅꯕꯒꯤ ꯅꯨꯡꯁꯤꯅꯕ ꯃꯇꯦꯡ ꯄꯥꯡꯅꯁꯦ꯫ ꯑꯦꯄ꯭ꯔꯨꯞ ꯇꯧꯔꯕ ꯍꯤꯗꯥꯛ ꯑꯃꯗ ꯂꯥꯟꯅ ꯄꯥꯎ ꯁꯟꯗꯣꯛꯄꯁꯤꯡ ꯐꯥꯅꯅꯕ ꯈꯪꯍꯟꯈ꯭ꯔꯦ ꯍꯥꯏꯅ ꯃꯅꯤꯄꯨꯔꯒꯤ ꯁꯤꯑꯦꯝ ꯑꯦꯟ ꯕꯤꯔꯦꯟꯅ ꯐꯣꯡꯗꯣꯛꯈ꯭ꯔꯦ꯫ Directorate of Health and Family Welfare, JNIMS ꯑꯃꯗꯤ ꯅꯦꯁꯅꯦꯜ ꯍꯦꯜꯊ ꯃꯤꯁꯟ ꯃꯅꯤꯄꯨꯔꯅ ꯁꯤꯟꯗꯨꯅ ꯖꯦꯅꯤꯝꯁ ꯑꯣꯗꯤꯇꯣꯔꯤꯌꯝ, ꯄꯣꯔꯣꯝꯄꯥꯠ, ꯏꯝꯐꯥꯜ ꯏꯁꯇ ꯄꯥꯡꯊꯣꯛꯈꯤꯕ ꯀꯣꯚꯤꯗ-19 ꯚꯦꯛꯁꯤꯅꯦꯁꯟ ꯂꯣꯟꯆ ꯇꯧꯕꯒꯤ ꯊꯧꯔꯝꯗ ꯃꯊꯛꯀꯤ ꯋꯥꯐꯝ ꯑꯁꯤ ꯐꯣꯡꯗꯣꯛꯈꯤꯕꯅꯤ꯫ ꯊꯧꯔꯝ ꯑꯁꯤꯒ ꯃꯔꯤ ꯂꯩꯅꯅ ꯁꯤꯑꯦꯝ ꯕꯤꯔꯦꯟꯅ ꯍꯥꯏ, ꯄ꯭ꯔꯤꯊꯤꯕꯤꯒꯤ ꯑꯣꯏꯅ ꯀꯣꯚꯤꯗ-19ꯒꯤ ꯂꯥꯏꯅꯥ ꯑꯁꯤꯅ ꯃꯤꯑꯣꯏ ꯀꯌꯥ ꯁꯤꯍꯟꯈ꯭ꯔꯦ꯫ ꯚꯥꯔꯠꯀꯤ ꯆꯥꯎꯔꯥꯛꯅ ꯃꯤꯑꯣꯏ 1,51,000 ꯔꯣꯝ ꯁꯤꯍꯟꯈ꯭ꯔꯦ꯫ ꯃꯅꯤꯄꯨꯔꯗꯅ ꯃꯤꯑꯣꯏ 365 ꯁꯤꯍꯟꯈ꯭ꯔꯦ꯫ ꯚꯥꯔꯠꯀꯤ ꯑꯄꯨꯟꯕ ꯑꯅꯥꯕ ꯃꯁꯤꯡ ꯀ꯭ꯔꯣꯔ 1ꯒ ꯂꯥꯈ 16 ꯔꯣꯝ ꯀꯣꯚꯤꯗ-19ꯅ ꯅꯥꯍꯟꯈꯤ꯫ ꯃꯤꯑꯣꯏꯕꯒꯤ ꯁꯥꯖꯠ ꯑꯁꯤ ꯌꯥꯝꯅ ꯐꯠꯇꯕ ꯑꯣꯏꯔꯦ꯫ ꯁꯥ ꯉꯥꯕꯨ ꯆꯨꯝꯅꯒꯤ ꯍꯥꯠꯐꯝ ꯊꯣꯛꯄ ꯍꯥꯠꯂꯒ ꯆꯥꯕꯒꯤ ꯃꯍꯨꯠ ꯇꯝꯊꯤꯅ ꯂꯥꯛꯅꯔꯒ ꯍꯥꯠꯄ ꯃꯑꯣꯡ ꯆꯥꯗꯅ ꯑꯣꯠ ꯅꯩꯕ ꯀꯌꯥ ꯁꯣꯁꯤꯌꯦꯜ ꯃꯦꯗꯤꯌꯥꯗ ꯊꯦꯡꯅꯔꯤ꯫ ꯑꯁꯤꯒꯨꯝꯕ ꯃꯤꯑꯣꯏꯕꯅ ꯁꯥ ꯉꯥꯗ ꯑꯍꯜ ꯂꯃꯟꯗ ꯊꯛꯁꯤ ꯈꯥꯁꯤ ꯅꯥꯏꯗꯕꯗꯒꯤ ꯀꯣꯚꯤꯗ-19ꯒꯤ ꯑꯁꯤꯒꯨꯝꯕ ꯇꯝꯊꯤꯔꯕ ꯂꯥꯏꯅꯥ ꯊꯣꯛꯂꯛꯄꯅꯤ꯫ ꯏꯁꯣꯔꯅ ꯑꯩꯈꯣꯏꯗ ꯄꯤꯔꯛꯄ ꯑꯆꯧꯕ ꯗꯟꯗꯤꯅꯤ꯫ ꯂꯥꯏꯅꯥ ꯑꯁꯤꯕꯨ ꯅꯥꯔꯕꯗꯤ ꯏꯃꯥ ꯏꯄꯥ, ꯏꯆꯤꯜ ꯏꯅꯥꯎ, ꯏꯆꯥ ꯏꯁꯨ ꯀꯅꯥꯁꯨ ꯊꯦꯡꯅꯕ ꯌꯥꯗꯕ ꯃꯤꯑꯣꯏꯕꯗ ꯄꯔꯥ ꯑꯃ ꯇꯝꯕꯤꯕ ꯂꯥꯏꯅꯥ ꯃꯈꯜ ꯑꯃꯅꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯕ ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫